ꯇꯧꯋꯦꯕ, ꯁꯣꯔ ꯊꯤꯡꯉꯤꯕ꯫ ꯑꯩ ꯀꯟꯅ ꯇꯛꯏ ꯍꯧꯖꯤꯛ꯫ ꯆꯪꯉꯕ? ꯆꯪꯉꯦ꯫ ꯃꯊꯨꯟ ꯆꯪꯈ꯭ꯔꯕ? ꯑꯐꯕ꯫ ꯉꯝꯃꯗꯤ ꯐꯥꯖꯧ ꯊꯃꯣꯏꯒꯤ ꯇꯦꯂꯪꯒꯥ, ꯂꯪꯆꯥꯛꯇ ꯀꯤꯁꯤ ꯀꯤꯍꯧꯗꯅ ꯊꯥꯔꯝꯃꯤ꯫ ꯍꯦꯜꯂꯣ ꯃꯌꯥꯝ, ꯉꯁꯤꯁꯦ ꯑꯩꯒ ꯗꯥꯒ ꯀꯩꯅꯣꯗ ꯂꯥꯛꯏꯅꯦ, ꯁꯨꯅꯥꯏ ꯕꯖꯥꯔꯗ ꯂꯥꯛꯏꯅꯦꯕꯀꯣ꯫ ꯑꯗꯣ ꯂꯥꯛꯑꯒꯅꯦ ꯕꯖꯥꯔ ꯈꯣꯔꯁꯣ ꯈꯔ ꯇꯧꯕ ꯂꯥꯛꯄꯀꯣ꯫ ꯑꯗꯣ ꯍꯌꯦꯡꯁꯦ ꯁꯨꯄ꯭ꯔꯤꯌꯥ ꯂꯥꯛꯇꯣꯏꯅꯦꯕ, ꯑꯗꯨꯗꯨꯒꯤ ꯈꯣꯔꯁꯣ ꯈꯔ ꯇꯧꯒꯦꯅ ꯂꯥꯛꯄ ꯕꯖꯥꯔꯗ꯫ ꯍꯧꯖꯤꯛꯁꯦ ꯄꯨꯡ 7:30, 8 ꯇꯥꯗꯣꯔꯦ ꯅꯨꯡꯗꯥꯡꯒꯤꯀꯣ꯫ ꯑꯗꯣ ꯒꯥꯔꯤꯁꯦ ꯄꯝꯆꯔꯅꯦ ꯑꯣꯏꯈꯤꯗꯅꯅꯦ, ꯌꯥꯝꯅ ꯃꯑꯣꯡ ꯆꯥꯗ꯭ꯔꯦ ꯍꯥꯏꯁꯤꯅꯤ ꯉꯁꯤꯁꯦ꯫ ꯑꯗꯣ ꯁꯤꯒ ꯗꯥ ꯈꯕꯥꯏꯅꯤ ꯁꯤꯗ ꯃꯣꯃꯣ ꯆꯥꯒꯦ ꯇꯧꯔꯤ꯫ ꯑꯧ, ꯆꯤꯛꯀꯟ ꯃꯣꯃꯣ꯫ ꯁꯤ ꯇꯔꯣ? ꯁꯤ ꯃꯌꯥꯝ ꯁꯤ ꯆꯥꯒꯦ ꯇꯧꯔꯤꯕꯀꯣ꯫ ꯑꯗꯣ ꯍꯧꯖꯤꯛ ꯆꯥꯔꯒꯦ꯫ ꯑꯩ ꯏꯪꯕꯅ꯫ ꯐꯖ ꯆꯥꯔꯝꯗ꯫ ꯍꯥꯎꯋꯦ꯫ ꯏꯪꯕ ꯌꯥꯝ ꯍꯥꯎꯋꯦꯕ꯫ ꯍꯌꯦꯡꯗꯤ ꯁꯨꯄ꯭ꯔꯤꯌꯥ ꯍꯣꯏ ꯂꯥꯛꯇꯣꯏꯅꯤ, ꯁꯨꯄ꯭ꯔꯤꯌꯥꯒ ꯕꯤꯖꯣꯌꯥꯒ ꯂꯥꯛꯇꯣꯏꯅꯦꯕꯀꯣ꯫ ꯑꯗꯨꯒꯤ ꯑꯩꯅ ꯄꯣꯠ ꯆꯩ ꯈꯛꯇꯪ ꯂꯩꯒꯦ ꯂꯥꯛꯄ꯫ ꯊꯦꯡꯅ ꯂꯥꯛꯑꯕꯅꯤꯅ ꯗꯨꯀꯥꯟꯒ ꯂꯣꯏ ꯕꯟ ꯇꯧ ꯂꯩꯔꯝꯃꯦꯕ꯫ ꯑꯗꯣ ꯑꯐꯪꯕ ꯈꯔ ꯑꯗꯨꯝ ꯂꯧꯁꯜꯂꯦ ꯄꯣꯠ ꯆꯩ꯫ ꯃꯌꯥꯝ ꯃꯣꯃꯣ ꯆꯥꯕ ꯂꯣꯏꯔꯦ, ꯍꯧꯖꯤꯛ ꯍꯜꯂꯅꯦꯕꯀꯣ꯫ ꯑꯗꯣ ꯑꯩꯈꯣꯏꯁꯦ ꯂꯥꯛꯄꯗ ꯂꯥꯛꯄꯗ ꯊꯦꯡꯈ꯭ꯔꯦꯕ ꯉꯁꯤꯁꯦ꯫ ꯑꯩꯈꯣꯏ ꯗꯥꯒꯤ ꯒꯥꯔꯤꯗꯣ ꯄꯝꯆꯔ ꯑꯣꯏꯅ ꯒꯥꯔꯤꯗꯣ ꯃꯦꯟꯕꯗꯀꯣ, ꯂꯤꯛꯇꯣ ꯃꯦꯟꯕꯗꯅꯦ, ꯑꯩꯈꯣꯏꯅ ꯌꯨꯝꯗꯒꯤ ꯊꯣꯛꯂꯛꯄꯗ ꯄꯨꯡ 7 ꯇꯥꯔꯦꯕꯀꯣ꯫ ꯑꯗꯣ ꯑꯩꯈꯣꯏꯅ ꯂꯥꯛꯄꯗ ꯑꯩꯅ ꯄꯣꯠ ꯂꯩꯒꯦ ꯍꯥꯏꯅ ꯂꯥꯛꯄ ꯗꯨꯀꯥꯟꯁꯤꯡꯗꯣ ꯂꯣꯏ ꯕꯟ ꯊꯤꯡꯉꯝꯃꯦꯕ꯫ ꯑꯗꯩꯗꯤ ꯑꯗꯨꯝ ꯑꯐꯪꯕ ꯄꯣꯠ ꯆꯩ ꯈꯔꯗꯤ ꯑꯗꯨꯝ ꯂꯧꯁꯜꯂꯦ꯫ ꯎꯄꯥꯏ ꯂꯩꯇꯦ, ꯗꯥꯎ ꯌꯥꯗꯕ ꯍꯥꯏꯗꯨꯅꯤ꯫ ꯑꯗꯣ ꯑꯩꯈꯣꯏ ꯗꯥꯁꯦ ꯍꯧꯖꯤꯛ ꯏꯁꯤꯡ ꯂꯧꯕ ꯆꯠꯈ꯭ꯔꯤ, ꯃꯣꯃꯣ ꯆꯥꯔꯒ ꯏꯁꯤꯡ ꯈꯧꯔꯥꯡꯅ ꯂꯣꯏꯔꯦꯕ꯫ ꯑꯩꯅ ꯚꯤꯗꯤꯑꯣ ꯅꯝꯕꯁꯤꯒ ꯃꯤꯁꯤꯡꯁꯤꯅ ꯀꯨꯛ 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 ꯌꯦꯡꯅꯔꯤꯕ꯫ ꯀꯔꯤꯅꯣ ꯁꯤ ꯅꯨꯄꯤꯁꯦ ꯉꯥꯎꯔꯖꯥꯠꯂ? ꯅꯨꯡꯗꯥꯡ ꯄꯨꯡ 8 ꯇꯥꯔꯀꯥꯟꯗ ꯂꯝꯕꯤꯁꯦ ꯇꯧꯔꯤꯁꯦ ꯀꯩꯅꯣ ꯁꯤꯅꯤ ꯃꯣꯏ ꯈꯜꯂꯤꯁꯦ꯫ ꯄꯨꯡ 8 ꯇꯥꯔꯦ ꯍꯧꯖꯤꯛ ꯅꯨꯡꯗꯥꯡꯒꯤꯀꯣ꯫ ꯀꯥꯏ ꯆꯠꯈ꯭ꯔꯒꯦ ꯑꯩꯈꯣꯏ ꯗꯥꯁꯤ? ꯂꯪꯒꯨꯝꯕ ꯆꯠꯈ꯭ꯔꯖꯥꯠꯂꯣ? ꯀꯩꯅꯣ ꯇꯧꯔꯤꯁꯤꯕꯣ? ꯀꯥꯏ ꯆꯠꯈ꯭ꯔꯒꯦ ꯁꯤꯕꯣ? ꯂꯥꯛꯑꯦ, ꯂꯥꯛꯑꯦ꯫ ꯑꯩꯈꯣꯏ ꯍꯦꯔꯣ ꯂꯥꯛꯑꯦ꯫ ꯃꯤꯃꯤ ꯂꯧꯔꯛꯑꯦ꯫ ꯍꯌꯦꯡ ꯁꯤꯡꯖꯨ ꯇꯧꯕꯒꯤ ꯃꯤꯃꯤ ꯂꯧꯔꯛꯑꯦ꯫ ꯁꯨꯄ꯭ꯔꯤꯌꯥꯅ ꯃꯤꯃꯤ ꯁꯤꯡꯖꯨ ꯆꯥꯅꯤꯡꯉꯦ ꯆꯤꯆꯦ ꯍꯥꯏꯔꯛꯑꯦꯕꯀꯣ, ꯑꯗꯨꯒꯤ ꯃꯤꯃꯤ ꯈꯔ ꯂꯧꯕꯤꯔꯦ ꯁꯤꯡꯖꯨ ꯆꯥꯅꯕꯒꯤ ꯍꯥꯏꯅ꯫ ꯑꯗꯣ ꯄꯣꯠ ꯆꯩ ꯈꯔꯁꯨ ꯂꯧꯔꯦ꯫ The next morning. ꯃꯌꯥꯝ, ꯉꯁꯤꯗꯣ ꯁꯨꯄ꯭ꯔꯤꯌꯥꯒ ꯀꯩꯅꯣꯒ, ꯕꯤꯖꯌꯥꯒ ꯂꯥꯛꯀꯅꯤ ꯍꯥꯏꯗꯣ ꯃꯣꯏ ꯌꯧꯔꯛꯑꯦꯕꯀꯣ꯫ ꯑꯗꯣ ꯑꯩ ꯉꯁꯥꯏꯗꯒꯤ ꯊꯣꯡ ꯊꯥꯛꯅ ꯁꯤꯟ ꯂꯥꯡꯕ ꯍꯣꯠꯅꯕꯗ ꯑꯩ ꯏꯟꯇ꯭ꯔꯣ ꯇꯧꯕꯒ ꯀꯥꯎꯔꯦꯕ꯫ ꯑꯗꯣ ꯏꯟꯇ꯭ꯔꯣ ꯇꯧꯕ ꯀꯥꯎꯕ ꯅꯠꯇꯦ, ꯁꯪꯗꯕ꯫ ꯑꯗꯣ ꯃꯣꯏ ꯑꯅꯤ ꯍꯧꯖꯤꯛ ꯌꯧꯔꯛꯑꯦ꯫ ꯑꯗꯣ ꯊꯣꯡꯒꯥꯟ ꯃꯁꯛ ꯈꯪꯗ꯭ꯔꯦꯕꯀꯣ꯫ ꯑꯗꯨꯒꯤ ꯃꯣꯏꯕꯥꯅꯤ ꯑꯣꯛꯄ ꯊꯣꯛꯇꯣꯏꯅꯤ ꯍꯧꯖꯤꯛꯁꯦ꯫ ꯂꯝꯕꯤ ꯀꯃꯥꯏꯅ ꯇꯧꯏ? ꯂꯝꯕꯤ ꯀꯃꯥꯏꯅ ꯇꯧꯏ? ꯑꯩ ꯀꯩꯅꯣꯝ ꯇꯧꯋꯦꯕ, ꯁꯣꯔ ꯊꯤꯡꯉꯤꯕ꯫ ꯁꯣꯔꯁꯦ ꯍꯦꯟꯒꯠꯈ꯭ꯔꯒꯅꯦ꯫ ꯑꯗꯨꯒꯅꯤ ꯅꯍꯥꯟꯉꯩꯒꯤ ꯅꯚꯥꯏ ꯅꯆꯦꯅ ꯆꯠꯂꯤ ꯈꯣꯠꯂꯤ ꯃꯌꯥꯝꯁꯦ ꯈꯪꯕ꯭ꯔꯥ? ꯌꯥꯏ, ꯌꯥꯏ꯫ ꯉꯔꯥꯡꯁꯨꯅꯦ ꯒꯥꯔꯤ ꯇꯌꯥꯔ ꯁꯤꯜꯂꯤꯅꯤ ꯈꯪꯕ꯭ꯔꯥ? ꯒꯥꯔꯤ ꯀꯩꯅꯣ ꯇꯧꯅ ꯄꯝꯆꯔ ꯑꯣꯏꯈꯤꯗꯅ꯫ ꯌꯨꯇꯨꯕꯔ ꯑꯃ ꯊꯣꯛꯂꯛꯄ ꯀꯥꯏꯁꯦ꯫ ꯌꯥꯝꯅ ꯄ꯭ꯔꯥꯎꯗ ꯑꯣꯏꯗ꯭ꯔꯣ? ꯀꯥꯏꯅ꯫ ꯍꯤꯡꯕꯨ ꯍꯤꯡꯉꯤꯅꯦ꯫ ꯂꯥꯎ, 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 ꯆꯪꯉꯣ ꯂꯥꯎ꯫ ꯑꯩ ꯅꯨꯡꯗꯥꯡꯗꯒ ꯊꯣꯛ ꯉꯝꯃꯣꯏꯌꯦ꯫ ꯌꯦꯡꯉꯨꯁꯦ, ꯅꯪꯁꯦ ꯍꯣꯔꯦꯟ ꯂꯣꯏꯅ ꯄꯨꯔꯛꯀꯅꯤ꯫ ꯇꯦꯛꯅ ꯂꯥꯛꯑꯦ ꯑꯉꯥꯡꯁꯦ, ꯅꯨꯡꯉꯥꯏꯇꯦꯅꯦ, ꯉꯥꯏꯈꯣꯅꯦ꯫ ꯃꯥ ꯇꯣꯡꯕꯗ ꯋꯥꯔꯤꯕ ꯑꯩꯅ꯫ ꯑꯩꯈꯣꯏ ꯃꯦꯝꯆꯥ ꯃꯈ꯭ꯋꯥꯡ ꯇꯦꯛꯑꯦ꯫ ꯐꯖꯅ ꯐꯠꯇꯕꯅꯤ꯫ ꯂꯥ, ꯂꯥ, ꯂꯥ꯫ ꯅꯆꯦ꯫ ꯇꯧꯅꯤꯡꯗꯕ ꯑꯣꯏꯗꯕ꯫ ꯑꯗꯨ ꯕꯦꯝꯆꯥꯅ ꯑꯩꯒꯤ ꯂꯤꯞꯁꯇꯤꯛ ꯄꯨꯔꯛꯏꯁꯦ꯫ ꯑꯗꯨꯅ ꯑꯩꯈꯣꯏꯒꯤ ꯐꯖꯅ ꯊꯥꯔꯒ ꯌꯦꯡꯍꯜꯂꯒꯦ꯫ ꯑꯩ ꯀꯨꯔꯇꯥ ꯄꯤꯔꯛꯀꯦ꯫ ꯏꯕꯥꯏ, ꯅꯪ ꯅꯣꯡꯃ ꯆꯪꯉꯣ꯫ ꯀꯩꯒꯤꯅꯣ ꯍꯥꯏꯗꯤꯅꯦ, ꯈꯪꯕ꯭ꯔꯥ? ꯑꯩꯈꯣꯏ ꯕꯦꯝꯆꯥꯁꯤ ꯐꯖꯕꯅ꯫ ꯑꯩꯒꯤ ꯀꯨꯔꯇꯥ ꯂꯥꯛꯄꯗꯣ꯫ ꯕꯤꯖꯌꯥꯁꯨ ꯐꯖꯩ ꯌꯥꯝꯅ꯫ ꯂꯥꯛꯄꯗꯣ ꯑꯁꯦꯡꯕ꯫ ꯆꯤꯆꯦ, ꯈꯪꯕ꯭ꯔꯥ? ꯑꯩ ꯑꯦꯗꯚꯔꯇꯥꯏꯁ ꯇꯧꯕꯗ ꯉꯛꯇꯔꯦ ꯍꯥꯏꯕ꯫ ꯍꯣꯏ꯫ ꯑꯦꯗꯚꯔꯇꯥꯏꯁ ꯇꯧꯗꯅ ꯂꯩꯍꯧꯔꯦꯕ꯫ ꯑꯗꯣ ꯇꯧ ꯂꯣꯏꯔ ꯄꯤꯔꯛꯀꯦ꯫ ꯅꯪ ꯏꯃꯥ, ꯑꯩ ꯀꯨꯔꯇꯥ ꯑꯃ ꯄꯤꯔꯛꯀꯅꯤ ꯍꯥꯏ, ꯑꯩꯅ, oh my God꯫ ꯔꯣꯁꯤꯟꯗꯅꯦ, ꯑꯩ ꯄꯥꯎ ꯐꯥꯎꯔ ꯄꯤꯔꯛꯀꯦ꯫ ꯉꯁꯤ ꯄꯨꯔꯛꯅꯤꯡꯕꯅꯦꯕ, ꯑꯗꯣ ꯅꯪꯗ꯭ꯔꯦ, ꯑꯩ ꯑꯦꯗ ꯇꯧꯗ꯭ꯔꯦ꯫ Thank you, thank you. ꯂꯤꯞꯁꯇꯤꯛ ꯀꯩ ꯃꯆꯨꯅꯣ ꯁꯤ, ꯕꯦꯝꯆꯥ? ꯑꯗꯨꯗꯣ ꯕ꯭ꯔꯥꯎꯟ ꯑꯗꯨꯃꯥꯏꯅ ꯇꯧꯏ꯫ ꯑꯣ꯫ ꯕꯦꯝꯆꯥ ꯆꯥ ꯊꯛꯏ ꯍꯧꯖꯤꯛ꯫ ꯑꯗ ꯕꯤꯖꯌꯥ ꯊꯛꯎ꯫ ꯂꯣꯏꯔꯦ, ꯏꯪꯉꯣ ꯌꯥꯗ ꯂꯩ꯫ ꯕꯤꯖꯌꯥ ꯆꯥ ꯊꯛꯎ ꯌꯥꯗꯦ, ꯃꯥ ꯆꯥ ꯊꯛꯅꯤꯡꯗꯦ ꯍꯥꯏꯌꯦ꯫ ꯆꯥꯛ ꯐꯖꯅ ꯆꯥꯒꯦ ꯍꯥꯏꯌꯦ ꯃꯥ꯫ ꯅꯪ ꯆꯥꯛ ꯐꯖꯅ ꯆꯥꯗꯣꯏꯔꯥ? ꯍꯣꯏ꯫ ꯑꯣ, ꯆꯥꯛ ꯐꯖꯅ ꯆꯥꯗꯣꯔꯤ ꯍꯥꯏꯌꯦ ꯃꯥ꯫ ꯉꯁꯤ ꯑꯉꯥꯡ ꯊꯤꯠꯇꯣꯔꯤ꯫ ꯑꯩ ꯈꯜꯂꯤ, ꯆꯦ ꯅꯪꯗꯣ ꯕꯣꯔꯥ ꯑꯝꯇ ꯍꯧꯔꯝꯃꯗꯤ ꯐꯅꯤ꯫ ꯍꯥꯏꯕꯁꯨ ꯏꯀꯥꯏꯕ꯫ ꯉꯔꯥꯡ ꯈꯥꯖꯤꯡ ꯊꯤꯕꯗꯨꯒꯤ ꯑꯗꯨꯅꯤ ꯆꯠꯂꯤꯗꯣ ꯑꯩꯅ ꯈꯪꯉꯕ꯫ ꯁꯥꯎꯅꯤꯡꯕꯅ꯫ ꯕꯣꯔꯥ ꯍꯧꯔꯝꯃꯣ ꯍꯥꯏꯁꯤꯅ ꯑꯩ ꯏꯀꯥꯏꯕꯒꯤ ꯅꯠꯇꯦꯕ꯫ ꯀꯩꯗꯧ ꯏꯀꯥꯏꯗꯣꯏꯅꯣꯅꯦ? ꯅꯉꯣꯟꯗ ꯋꯥꯗꯣꯏꯗꯣ꯫ ꯑꯩ ꯀꯩꯁꯨꯝ ꯅꯠꯇꯦ꯫ ꯑꯩꯈꯣꯏ ꯆꯠꯂ ꯁꯨꯝ ꯍꯧꯔ, ꯏꯃꯣꯟꯗ ꯈꯜꯂꯤꯅꯤꯀꯣ꯫ ꯕꯣꯔꯥꯁꯦ ꯌꯥꯎꯔꯒ ꯀꯝꯄ꯭ꯂꯤꯠ ꯑꯩꯅꯅꯦ, ꯀꯔꯤ ꯕꯣꯔꯥ ꯇꯧꯁꯤꯒꯦ? ꯈꯥꯖꯤꯡ ꯕꯣꯔꯥ ꯍꯥꯎꯅꯤꯕꯣ, ꯈꯥꯖꯤꯡ ꯕꯣꯔꯥ ꯄꯤꯖꯔꯒꯦꯅ ꯈꯥꯖꯤꯡ ꯀꯩꯅꯣꯗ꯫ ꯊꯨꯝꯕ꯭ꯔꯥ ꯆꯥꯗꯣ ꯊꯨꯝꯗ꯭ꯔꯥ? ꯆꯥꯏ, ꯆꯞ ꯆꯥꯏ꯫ ꯑꯩ ꯌꯥꯝ ꯊꯨꯝꯕ ꯊꯛꯅꯤꯡꯗꯦ꯫ ꯕꯤꯁꯀꯤꯠ ꯆꯥꯔꯣꯏ ꯕꯣꯏ꯫ ꯆꯥꯎꯅꯦ꯫ ꯆꯥꯛ ꯆꯥ ꯅꯪ ꯆꯥ ꯊꯨꯝꯗ꯭ꯔꯥ? ꯌꯥꯏ, ꯆꯞ ꯆꯥꯏ꯫ ꯑꯩꯈꯣꯏ ꯊꯨꯝꯅ ꯊꯛꯇꯦ ꯑꯗꯣ ꯅꯪ꯫ ꯑꯩꯈꯣꯏ ꯍꯦꯔꯣꯗꯨꯁꯦ꯫ ꯉꯁꯤ ꯁꯨꯄ꯭ꯔꯤꯌꯥ ꯂꯥꯛꯀꯅꯤ ꯈꯔ ꯈꯤꯇꯪ ꯂꯪꯇ꯭ꯔꯤꯛ ꯃꯪꯅ ꯂꯩꯔꯤ꯫ ꯍꯦꯟꯁꯝꯅꯤ, ꯍꯦꯟꯁꯝ꯫ ꯅꯍꯥꯟꯒꯩ ꯐꯣꯡꯈ꯭ꯔꯒ꯫ ꯑꯗꯨꯒ ꯁꯤꯒꯩ ꯐꯣꯡꯁꯤꯅ ꯀꯔꯤ? ꯁꯤꯗꯤ ꯑꯩꯒꯤ ꯆꯍꯤ ꯃꯇꯥꯡꯒꯤ ꯀꯩꯅꯣꯅꯦ, ꯁꯥꯈꯤ ꯊꯝꯃꯤ꯫ ꯁꯤꯠ ꯅꯥꯟꯅ ꯍꯥꯏꯔꯒ ꯄꯣꯛ ꯂꯩꯔꯝꯕ ꯋꯥꯅꯤ꯫ ꯍꯟꯗꯛꯀꯤ ꯑꯩꯈꯣꯏ ꯃꯌꯥꯝꯗꯨ ꯁꯤꯒ ꯀꯩꯅꯣꯅ, ꯕꯤꯖꯌꯥꯅ ꯁꯂꯥꯗ ꯁꯦꯝꯃꯤ, ꯀꯩꯅꯣ ꯇꯧꯔꯤꯕ, ꯑꯩ ꯆꯥꯛꯈꯨꯝ ꯐꯖꯕꯁꯤꯗꯅꯦ, ꯏꯀꯥꯏ ꯏꯀꯥꯏꯅ ꯃꯩꯅꯤꯀꯣ, ꯑꯩ ꯅꯍꯥꯟꯈꯩ ꯎꯠꯇꯕꯅꯤ, ꯑꯩꯈꯣꯏ ꯆꯥꯛꯈꯨꯝꯁꯦ ꯐꯖꯅ ꯏꯀꯥꯏꯖꯅ꯫ ꯑꯩ ꯌꯨꯝ ꯁꯥꯏꯅꯦ, ꯆꯤꯆꯦ꯫ ꯑꯗ ꯁꯤꯒ ꯑꯩꯈꯣꯏ ꯕꯦꯝꯆꯥ ꯂꯩꯔꯦ ꯑꯗꯨꯝ꯫ ꯍꯥꯏ ꯍꯥꯏꯅ, ꯍꯣꯏꯅꯦ꯫ ꯑꯩꯈꯣꯏ ꯕꯦꯝꯆꯥꯁꯤꯒ ꯂꯩꯔꯦ ꯑꯗꯨꯝ, ꯃꯥ ꯕꯣꯔꯥ ꯍꯧꯔꯤ꯫ ꯍꯥꯏ ꯃꯌꯥꯝ, ꯑꯩ ꯕꯣꯔꯥ ꯍꯧꯖꯔꯤ, ꯈꯥꯖꯤꯡ ꯕꯣꯔꯥ꯫ ꯑꯗꯣ ꯕꯣꯔꯥ ꯍꯧꯕꯁꯦ ꯑꯩꯒꯤ ꯈꯔ ꯁ꯭ꯄꯦꯁꯦꯂꯤꯇꯤꯅꯦꯕ꯫ ꯑꯗꯨꯅ ꯆꯦ ꯑꯗꯨꯅ ꯂꯥꯛꯄꯒ ꯆꯥꯛꯈꯨꯝ ꯊꯥꯖꯤꯜꯂꯤꯅꯦꯕ꯫ ꯑꯗꯨ ꯀꯅꯥ ꯇꯧꯅꯒꯦ? ꯑꯗꯨ ꯀꯅꯥ ꯇꯧꯅꯒꯦ? ꯁꯦ, ꯕꯣꯔꯥ ꯍꯧꯔꯤꯀꯣ꯫ ꯕꯣꯔꯥ꯫ ꯑꯗ ꯅꯪꯒꯤ ꯂꯣꯏꯕꯗ ꯌꯦꯡꯍꯟꯒꯦꯅꯦ꯫ ꯁꯦ ꯂꯩꯔꯦ꯫ ꯕꯣꯔꯥ, ꯈꯥꯖꯤꯡ ꯕꯣꯔꯥꯅꯤ꯫ ꯈꯥꯖꯤꯡ ꯕꯣꯔꯥ꯫ ꯃꯥ ꯍꯧꯕꯤꯔꯤ ꯑꯩꯒꯤ ꯆꯥꯛꯈꯨꯝ ꯐꯖꯕꯁꯤꯗ ꯃꯣꯏ ꯑꯅꯤꯁꯦ ꯀꯩꯅꯣ ꯇꯧꯔꯤ, ꯂꯩꯔꯤ ꯍꯧꯖꯤꯛ꯫ ꯑꯩꯅ ꯏꯀꯥꯏꯅ ꯏꯀꯥꯏꯅ ꯂꯣꯟꯅ ꯊꯝꯕ ꯆꯥꯛꯈꯨꯝ꯫ ꯂꯩꯁꯥꯕꯤ ꯑꯣꯏꯕ ꯈꯔ ꯊꯕꯛ ꯇꯧꯖꯅꯤꯡꯕꯗꯨꯅꯦꯕ꯫ ꯍꯣꯏ, ꯑꯉꯥꯡꯒꯤ ꯂꯩꯇ꯭ꯔꯅꯦ? ꯑꯉꯥꯡꯅ ꯊꯕꯛ ꯇꯧꯅꯤꯡꯕꯗꯣ꯫ ꯑꯗꯨꯒꯨꯝꯕꯒꯤ ꯇꯥꯏꯞꯇ꯫ ꯇꯧꯕ ꯑꯩ ꯇꯟꯗꯣꯏꯅꯦꯕ꯫ ꯁꯤ ꯍꯔꯥꯎꯕꯩ ꯂꯥꯛꯄ ꯑꯗꯨꯝ꯫ ꯑꯗꯣ ꯍꯧꯖꯤꯛ ꯕꯦꯝꯆꯥ, ꯃꯥꯏ ꯁꯤꯒꯤ ꯁꯨꯠꯁꯦ ꯃꯥ ꯁꯦꯠꯂꯦ꯫ ꯃꯥꯁꯦ ꯄꯥꯝꯖꯔꯦ ꯍꯥꯏꯌꯦ, ꯁꯤ ꯁꯦꯠꯂꯦ꯫ ꯑꯗꯒꯤꯗꯤ ꯁꯣꯝꯗ ꯑꯩꯈꯣꯏ ꯑꯇꯣꯝꯕꯤꯁꯤꯅ ꯇꯩꯁꯕꯁꯦ, ꯃꯧ ꯑꯇꯣꯝꯕꯤꯁꯤꯅ ꯄꯩꯔꯤ ꯄꯩꯔꯤ ꯇꯧꯗꯅ ꯃꯥ ꯃꯆꯦꯅ ꯈꯟꯈꯔꯦ ꯍꯥꯏꯅ ꯁꯥꯎꯔꯤ꯫ ꯁꯥꯎ ꯁꯥꯎꯅ ꯁꯂꯥꯗ ꯁꯦꯝꯃꯤꯅꯤ, ꯌꯦꯡꯉꯨꯁꯦ꯫ ꯃꯥꯁꯤ ꯄꯥꯝꯃꯦꯕ꯫ ꯑꯩꯒꯤꯁꯦ ꯐꯖꯗ꯭ꯔꯣ ꯃꯌꯥꯝ? ꯐꯖꯩ, ꯃꯥ ꯉꯧꯕ ꯐꯖꯩ, ꯄꯛꯆꯕꯅ ꯂꯣꯏ ꯅꯉꯣꯟꯗ꯫ ꯁꯤ ꯃꯆꯨꯁꯦ ꯑꯩꯅ ꯁꯦꯠꯂꯗꯤ ꯑꯩ ꯎꯒꯗ꯭ꯔꯥ? ꯄꯛꯆꯅꯤ ꯅꯉꯣꯟꯗꯁꯨ꯫ ꯏꯟꯖꯤꯟ ꯃꯁꯤꯡ ꯑꯅꯤ ꯃꯥꯒꯤ꯫ ꯃꯨꯛꯕꯥꯡ ꯇꯧꯊꯔꯅꯤ꯫ ꯃꯨꯛꯕꯥꯡ ꯇꯧꯔꯅꯤ꯫ ꯃꯨꯛꯕꯥꯡꯗꯨꯅ ꯕꯤꯖꯌꯥꯒꯤ ꯆꯦꯅꯦꯜꯗ ꯂꯥꯛꯀꯅꯤ꯫ ꯑꯗꯣ ꯃꯌꯥꯝ ꯍꯟꯗꯛ ꯃꯨꯛꯕꯥꯡ ꯌꯦꯡꯕꯤꯌꯨ꯫ ꯑꯩꯈꯣꯏ ꯕꯤꯖꯌꯥꯒꯤ ꯃꯥꯒꯤ ꯆꯦꯅꯦꯜ ꯂꯩꯕꯗꯣ ꯃꯌꯥꯝ ꯈꯪꯉꯝꯃꯅꯤ꯫ ꯑꯗꯣ ꯈꯪꯗꯕ ꯌꯥꯎꯔꯒꯗꯤ ꯁꯞꯄꯣꯔꯠ ꯇꯧꯕꯤꯌꯨ꯫ ꯑꯩ ꯃꯃꯤꯡ ꯑꯣꯟꯊꯣꯛꯈ꯭ꯔꯦ꯫ ꯀꯔꯤ ꯍꯥꯏꯅ? ꯕꯤꯖꯌꯥ ꯊꯥꯡꯖꯝ꯫ ꯕꯤꯖꯌꯥ ꯊꯥꯡꯖꯝ ꯍꯥꯏꯈ꯭ꯔꯕꯣ? ꯑꯣ, ꯃꯌꯥꯝ ꯃꯥꯒꯤ ꯆꯦꯅꯦꯜꯗꯣ ꯃꯃꯤꯡ ꯀꯩꯅꯣ ꯇꯧꯈ꯭ꯔꯦ, ꯁꯤꯟꯈ꯭ꯔꯦꯕꯀꯣ꯫ ꯕꯤꯖꯌꯥ ꯊꯥꯡꯖꯝ ꯍꯥꯏꯅ ꯂꯩꯕꯅꯤ꯫ ꯑꯗꯣ ꯑꯩꯅꯁꯨ ꯍꯌꯦꯡ ꯀꯩꯅꯣꯗ ꯑꯗꯨꯝ ꯍꯥꯞꯄꯛꯀꯦ꯫ ꯇꯧꯕ ꯈꯣꯠꯄ ꯅꯨꯡꯉꯥꯏꯅꯀꯣ꯫ ꯑꯗꯨꯒ ꯃꯌꯥꯝꯅ ꯁꯞꯄꯣꯔꯠ ꯇꯧꯕꯤꯌꯨ꯫ ꯍꯣꯏ꯫ ꯕꯦꯝꯆꯥꯅꯁꯦ ꯂꯤꯞꯁꯇꯤꯛ ꯄꯨꯔꯛꯏꯕ ꯑꯩꯒꯤ꯫ ꯇꯩꯔꯒ ꯌꯦꯡꯒꯦ ꯍꯧꯖꯤꯛ꯫ ꯑꯩ ꯃꯤꯡꯁꯦꯜ ꯄꯨꯔꯛꯇꯦ, ꯀꯃꯥꯏꯅ ꯇꯩꯗꯣꯏꯕ, ꯕꯤꯖꯌꯥ? ꯇꯩꯕꯤꯒꯦ꯫ ꯁꯦ, ꯕꯤꯖꯌꯥ ꯇꯩꯕꯤꯒꯦ꯫ ꯁꯤ ꯃꯊꯛꯇ ꯊꯥꯔꯗꯤ ꯃꯆꯨꯗꯣ ꯐꯖꯅ ꯈꯪꯉꯔꯣꯏ꯫ ꯊꯥꯖꯜꯂꯨꯗ ꯁꯤꯗꯤ꯫ ꯐꯖꯩ ꯃꯆꯨꯁꯦ꯫ ꯐꯖꯩꯀꯣ? ꯐꯖꯩ ꯌꯥꯝꯅ ꯃꯆꯨꯁꯦ꯫ ꯅꯪꯕꯨꯗꯤ ꯐꯖꯔꯦ, ꯕꯦꯛꯒ꯭ꯔꯥꯎꯟꯁꯤꯗꯤ ꯂꯣꯏꯔꯦ꯫ ꯆꯞ ꯃꯥꯟꯅꯈ꯭ꯔꯦ ꯑꯗꯨꯝ꯫ ꯃꯌꯥꯝ, ꯑꯩꯁꯤꯒ ꯃꯣꯇꯣꯔ ꯉꯧꯔꯤ꯫ ꯑꯁꯤꯒꯅꯦ, ꯑꯩꯈꯣꯏ ꯁꯤꯡꯖꯨ ꯇꯧꯗꯣꯏꯅꯦꯕꯀꯣ꯫ ꯍꯧꯖꯤꯛ ꯁꯤꯡꯖꯨ ꯆꯥꯗꯣꯏꯅꯤ꯫ ꯋꯥꯡꯗ ꯆꯠꯂꯒ, ꯑꯩꯈꯣꯏꯒꯤ ꯕꯣꯔꯥ ꯋꯥꯡꯗꯅꯦ ꯆꯠꯂꯒ ꯃꯤꯃꯤ ꯁꯤꯡꯖꯨ ꯆꯥꯔꯛꯀꯗꯣꯏꯅꯦꯕꯀꯣ ꯃꯌꯥꯝ꯫ ꯑꯗꯨꯗꯨꯅ ꯀꯩꯅꯣ ꯇꯧꯔꯦ꯫ ꯁꯤꯒ ꯃꯣꯇꯣꯔ, ꯃꯪꯒꯜꯁꯦ ꯀꯪꯅ ꯁꯨꯃꯥꯏꯅ ꯉꯧꯔꯦꯀꯣ, ꯁꯨꯒꯦꯅꯅꯦ꯫ ꯑꯗꯩꯗꯤ ꯁꯤꯗ ꯇꯣꯉꯥ, ꯑꯗꯩꯗꯤ ꯃꯣꯔꯣꯛ, ꯑꯗꯩꯗꯤ ꯉꯥꯔꯤ ꯉꯧꯔꯦ꯫ ꯁꯤ ꯂꯣꯏꯅ ꯄꯨꯟꯅ ꯁꯨꯗꯣꯏꯅꯤꯀꯣ꯫ ꯑꯁꯤ ꯑꯍꯨꯝꯁꯦ ꯊꯨꯝ ꯇꯧꯔꯒ ꯁꯨꯗꯔꯅꯤ꯫ ꯑꯗꯨꯒ ꯃꯣꯇꯣꯔ ꯑꯉꯧꯕꯁꯤꯁꯨ ꯍꯥꯞꯄꯅꯤ, ꯃꯤꯃꯤ ꯍꯥꯞꯄꯅꯤ꯫ ꯑꯗꯨ ꯃꯈꯥ ꯇꯥꯕ ꯑꯗꯨꯝ ꯌꯦꯡꯃꯤꯟꯅꯁꯤꯀꯣ ꯃꯌꯥꯝ꯫ ꯃꯌꯥꯝ, ꯑꯩꯁꯤꯒꯅꯦ, ꯁꯤꯡꯖꯨ ꯋꯥꯡꯅ ꯆꯥꯔꯨꯕꯒꯤ ꯔꯦꯗꯤ ꯇꯧꯅ ꯂꯣꯏꯔꯦ꯫ ꯑꯁꯤꯗꯩꯁꯤꯒ ꯀꯣꯕꯤ ꯍꯥꯞꯄꯦ, ꯃꯔꯣꯏ ꯃꯔꯥꯡ ꯍꯥꯞꯄꯦ, ꯑꯗꯒꯤ ꯍꯪꯒꯥꯝ ꯃꯇꯣꯟ ꯍꯥꯞꯄꯦ꯫ ꯁꯤꯗꯩꯁꯤꯒ ꯆꯦꯗ ꯖꯣꯝꯃ ꯖꯣꯝꯃꯒ ꯑꯣꯏꯅ ꯍꯥꯞꯄꯦ꯫ ꯑꯩꯈꯣꯏꯒꯤ ꯇꯣꯉꯥ ꯑꯁꯨꯕ, ꯑꯗꯒꯤꯗꯤ ꯀꯩꯀꯥ ꯍꯥꯞꯄꯦꯀꯣ꯫ ꯑꯗꯒꯤ ꯁꯤꯒ ꯃꯤꯃꯤ ꯂꯩꯔꯦ꯫ ꯑꯗꯣ ꯑꯁꯤ ꯂꯥꯁꯦ ꯄꯨꯗꯣꯏꯅꯤ꯫ ꯁꯤꯒꯤ ꯂꯥꯁꯦ ꯁꯤꯒ ꯂꯩꯔꯦꯀꯣ꯫ ꯁꯨꯃꯥꯏꯅ ꯇꯧꯔꯒ ꯕꯁꯀꯦꯠꯁꯦ ꯇꯧꯔ ꯄꯨꯖꯟꯗꯣꯏꯅꯤ꯫ ꯑꯃꯗꯤ ꯇꯨꯡꯈꯨꯟ ꯇꯥꯜꯂꯤ ꯍꯧꯖꯤꯛ꯫ ꯃꯪ ꯅꯨꯡꯉꯥꯏꯕ ꯃꯪꯉꯤ꯫ ꯃꯪꯗ ꯃꯥꯒꯤ ꯀꯩꯅꯣꯗꯣ ꯂꯥꯛꯄ꯭ꯔꯥ ꯈꯪꯗꯦ꯫ ꯌꯥꯝ ꯅꯨꯡꯉꯥꯏꯔꯤ ꯍꯧꯖꯤꯛ꯫ ꯈꯨꯝꯖꯤꯜꯂ ꯇꯨꯝꯈꯔꯦ꯫ ꯑꯣ, ꯁꯤ ꯎꯠꯇꯦ, ꯁꯤ ꯎꯠꯇꯦ꯫ ꯃꯀꯣꯛ ꯃꯔꯨ ꯈꯨꯝꯖꯤꯜꯂ ꯃꯪꯒ ꯃꯪꯉꯨꯔꯦ꯫ ꯑꯩꯅ ꯉꯥꯏꯍꯥꯛ ꯄꯣꯊꯥꯎ ꯍꯥꯏꯕ, ꯍꯣꯔꯦꯟ ꯋꯥꯗꯣꯏ ꯃꯤꯅ ꯉꯥꯏꯍꯥꯛꯇꯪ ꯄꯣꯊꯥꯎ ꯍꯥꯏꯅ꯫ ꯁꯨꯃꯥꯏꯅ ꯑꯩ ꯍꯧꯗꯣꯛꯑꯅꯤ, ꯃꯣꯏꯅꯤ ꯍꯧꯗꯣꯛꯑꯒ, ꯑꯗꯩꯗꯤ ꯆꯠꯃꯤꯟꯅꯔꯅꯤ꯫ ꯕꯤꯖꯌꯥꯁꯦ ꯀꯩꯅꯣꯅꯦ, ꯀꯌꯥ ꯅꯨꯡꯉꯥꯏꯇ꯭ꯔꯤꯃꯤꯅ ꯌꯦꯡꯉꯨꯅꯦ꯫ ꯑꯁꯦꯡꯕ ꯃꯃꯪ ꯃꯪꯉꯤꯔ ꯀꯩꯅꯣꯝ ꯇꯧꯏ ꯃꯥꯏꯁꯤꯗꯤ꯫ ꯁꯤ ꯌꯦꯡꯉꯨꯅꯦ꯫ ꯕꯤꯖꯌꯥ ꯌꯥꯝ ꯅꯨꯡꯉꯥꯏ ꯇꯨꯝꯃꯤ꯫ ꯑꯗꯒꯤ ꯑꯩꯈꯣꯏ ꯗꯥ ꯑꯃꯨꯛ ꯌꯦꯡꯍꯜꯂꯒꯦ꯫ ꯑꯩꯈꯣꯏ ꯗꯥꯅ ꯀꯩꯅꯣ ꯂꯩꯔꯒꯦ ꯇꯧꯔꯤꯁꯤꯕꯣ꯫ ꯑꯩꯈꯣꯏ ꯗꯥꯗꯤ ꯍꯤꯞꯄꯝꯗ꯭ꯔꯦ꯫ ꯁꯤꯈꯩꯁꯤꯒ ꯃꯥ ꯀꯩꯅꯣ ꯇꯧ ꯂꯩꯔꯝꯃꯦ, ꯃꯣꯕꯥꯏꯜ ꯌꯦꯡꯉꯒ ꯂꯩꯔꯝꯃꯦ꯫ ꯆꯠꯅꯕ ꯔꯦꯗꯤ ꯇꯧꯔꯁꯤ ꯂꯥꯛꯑꯣ, ꯐꯛ ꯅꯨꯡꯒ ꯄꯥꯏꯅꯕ ꯀꯩꯅꯣ ꯇꯧꯔꯁꯤ ꯂꯥꯛꯑꯣ꯫ ꯂꯥꯛꯑꯣ, ꯍꯧꯒꯠꯂꯣ ꯂꯥꯛꯑꯣ꯫ ꯑꯉꯥꯡꯁꯤꯡꯁꯦ ꯌꯥꯝ ꯊꯦꯡ ꯆꯠꯂꯁꯨ ꯅꯨꯡꯉꯥꯏꯔꯣꯏ꯫ ꯑꯩꯈꯣꯏ ꯂꯩꯔꯥꯏ ꯅꯤꯡꯈꯥꯏꯕꯒꯤ ꯐꯤꯕꯝꯁꯤ ꯂꯣꯏꯔꯦ, ꯑꯔꯣꯏꯕꯤꯅꯤ꯫ ꯑꯩꯈꯣꯏ ꯍꯧꯖꯤꯛ ꯁꯤꯡꯖꯨ ꯆꯥꯗꯣꯔꯦ꯫ ꯁꯦ꯫ ꯁꯨꯕꯒꯤ ꯍꯧꯔꯒꯦ ꯍꯧꯖꯤꯛ꯫ ꯑꯩꯁꯦ ꯋꯥ ꯉꯥꯡꯕꯁꯦ ꯌꯥꯝ ꯍꯩꯇꯦ, ꯋꯥ ꯉꯥꯡꯕ ꯃꯇꯝ ꯇꯥꯏꯕ꯫ ꯄꯨꯈꯝ ꯁꯤꯅ ꯑꯩꯈꯣꯏ ꯗꯥꯒꯤ꯫ ꯋꯥ ꯊꯣꯛꯂꯛꯑꯣ ꯌꯥꯗꯦ꯫ ꯑꯁꯤꯒꯤ ꯂꯥꯁꯤꯅ ꯑꯩꯈꯣꯏ ꯑꯍꯨꯝꯅ ꯆꯥꯗꯣꯏꯅꯤ꯫ ꯑꯁꯤꯒꯤꯁꯤꯒꯅ ꯑꯩꯈꯣꯏ ꯑꯍꯨꯝ꯫ ꯈ꯭ꯋꯥꯡ ꯃꯥꯂꯤꯁ ꯇꯧꯅꯕ ꯂꯩꯉꯣꯏ ꯈꯔ ꯄꯨꯁꯤꯔ? ꯊꯥꯔꯦꯀꯣ꯫ ꯃꯝꯗꯤ ꯃꯝꯃꯤ, ꯈꯔ ꯁꯣꯝꯗ ꯑꯣꯟꯁꯤꯜꯂꯕꯅꯤꯅꯅꯦ ꯉꯥꯟꯗ꯭ꯔꯦ꯫ ꯃꯌꯥꯝꯁꯦ ꯆꯦ ꯆꯦꯗ ꯖꯣꯝꯃ ꯖꯣꯝꯃ ꯄꯨ ꯂꯥꯛꯏꯅꯤ꯫ ꯎꯄꯥꯏ ꯂꯩꯇꯦꯕ, ꯅꯠꯇ꯭ꯔꯗꯤ ꯂꯣꯏꯅ ꯁꯦ ꯖꯣꯝꯃ ꯖꯣꯝꯃ ꯄꯨꯔ ꯂꯥꯛꯑꯦ꯫ ꯁꯤ ꯁꯣꯏꯗꯔꯛꯑꯒꯦꯀꯣ꯫ ꯌꯥꯝꯆꯥ ꯅꯨꯡꯉꯥꯏꯕ ꯐꯥꯎꯕ꯭ꯔꯥ? ꯅꯨꯡꯉꯥꯏ, ꯈꯨꯅꯨꯡꯉꯥꯏ ꯑꯃ꯫ ꯑꯩ ꯆꯥꯛ ꯄꯨꯛꯅꯒ ꯁꯣꯏꯔꯦ꯫ ꯂꯩꯉꯣꯏ ꯀꯣꯠꯅꯩꯁꯦ꯫ ꯑꯩꯈꯣꯏ ꯃꯩꯇꯩꯅ ꯇꯟꯕꯩ ꯆꯥꯡꯁꯦ ꯈꯪꯕ꯭ꯔꯥ? ꯁꯤꯒ ꯁꯨꯝ ꯁꯥꯟꯅꯩꯁꯦ, ꯂꯩꯉꯣꯏ ꯂꯣꯏ ꯂꯩꯅꯩ, ꯃꯣꯏꯗꯤ ꯑꯝꯐꯥꯎ ꯂꯩꯅꯗꯦꯕ꯫ ꯃꯥꯅꯤ꯫ ꯃꯁꯥ ꯃꯁꯥꯅ ꯂꯣꯏ ꯍꯣꯜꯂꯒꯅꯦ꯫ ꯌꯥꯝꯆꯥ ꯍꯥꯏ ꯇꯧꯔꯛꯎꯅꯦ꯫ ꯍꯥꯏ ꯃꯌꯥꯝ, ꯑꯩꯈꯣꯏ ꯉꯁꯤ ꯁꯤꯡꯖꯨ ꯑꯍꯥꯎꯕ ꯆꯥꯊꯗꯣꯔꯦ꯫ ꯈꯨꯅꯨꯡꯉꯥꯏ ꯑꯃ, ꯑꯅꯧꯕ ꯑꯦꯛꯁꯄꯤꯔꯤꯌꯦꯟꯁ꯫ ꯅꯣꯏꯁꯦ ꯆꯥꯕꯕꯨ ꯉꯝꯈꯤꯗ꯭ꯔꯕ? ꯑꯩ ꯆꯥꯅꯤ꯫ ꯑꯩ ꯆꯥꯅꯤ꯫ ꯑꯩꯗꯤ ꯃꯧꯈꯠꯂ ꯂꯩꯔꯦꯕ꯫ ꯍꯣꯏ, ꯑꯩ ꯆꯥꯅꯤ ꯍꯥꯏꯉꯣ ꯑꯉꯥꯡꯁꯦ꯫ ꯃꯁꯥ ꯅꯨꯡꯉꯥꯏꯇꯦ ꯕꯦꯝꯆꯥ꯫ ꯁꯣꯝꯗ ꯅꯣꯏꯕ ꯅꯠꯂꯝꯗ꯭ꯔꯦ ꯍꯥꯏꯁꯤꯅꯤ꯫ ꯕꯤꯖꯌꯥ, ꯅꯪꯅ ꯀꯥꯏꯗ ꯆꯦꯟꯒꯦ ꯍꯥꯏꯅꯣ? ꯑꯦ, ꯕꯤꯖꯌꯥ, ꯅꯪꯅ ꯀꯥꯏꯗ? ꯆꯥꯕ ꯂꯣꯏꯔꯦ, ꯃꯥ ꯆꯦꯟꯕꯤ ꯆꯥꯡꯕꯤ ꯇꯧꯅꯦ꯫ ꯈꯔ ꯆꯠꯀꯦ꯫ ꯇꯧꯁꯤꯔ ꯑꯩꯈꯣꯏ ꯆꯦꯟꯕꯤ ꯆꯥꯡꯕꯤ ꯇꯥꯟꯅꯁꯤꯔ? ꯑꯩ ꯑꯗꯨꯝ ꯂꯩꯍꯧꯔꯅꯤ꯫ ꯎꯞꯁꯠꯂꯒ ꯇꯨꯔꯕ ꯐꯖꯗꯣꯏꯅꯤ꯫ ꯑꯗꯨꯝꯕ ꯀ꯭ꯂꯣꯖꯞꯁꯤꯡꯗꯣ ꯑꯩ ꯂꯧꯒꯦꯕ꯫ ꯑꯩꯈꯣꯏꯒꯤ ꯁꯒꯣꯜꯁꯦ ꯀꯩꯗꯧꯔꯒꯦ ꯑꯥꯗ? ꯑꯩꯈꯣꯏ ꯁꯒꯣꯜꯁꯦ ꯀꯥꯈꯠꯄ ꯉꯝꯗ꯭ꯔ ꯃꯥꯜꯂꯦ꯫ ꯑꯗꯩ ꯑꯉꯧꯕꯁꯤꯔꯣ? ꯁꯒꯣꯜꯁꯦ꯫ ꯍꯥꯃꯦꯡ ꯋꯥ ꯄꯨꯁꯜꯂꯛꯀꯅꯨ ꯁꯒꯣꯜ ꯍꯥꯏꯇꯥꯔꯦ꯫ ꯁꯤ ꯂꯩꯔꯦ꯫ ꯁꯤ ꯁꯣꯝꯗꯩ ꯂꯥꯛꯏꯅꯦ ꯑꯩꯈꯣꯏ꯫ ꯖꯨꯝ ꯑꯥꯎꯠ ꯇꯧꯒꯦ꯫ ꯈꯨꯂꯥꯞ ꯑꯃꯅꯤꯅꯦ꯫ ꯍꯟꯗꯛ ꯅ꯭ꯌꯨ ꯌꯥꯔꯒꯤ ꯄꯤꯛꯅꯤꯛ ꯆꯥꯕ ꯆꯠꯇ꯭ꯔꯤꯌꯦ꯫ ꯃꯇꯥ ꯆꯥꯔꯦ꯫ ꯃꯇꯥ ꯆꯥꯔꯦ, ꯑꯩꯈꯣꯏ ꯒ꯭ꯔꯨꯞ ꯄꯤꯛꯅꯤꯛ ꯑꯣꯜꯂꯦ꯫ ꯏꯕꯥꯏ ꯋꯥꯖꯔꯦ, ꯏꯕꯥꯏ ꯍꯥꯏ ꯇꯧꯔꯣ꯫ ꯏꯕꯥꯏꯁꯦ ꯈ꯭ꯋꯥꯡ ꯅꯥ ꯅꯥ ꯆꯤꯡ ꯆꯤꯡ ꯂꯥꯛꯏꯅꯦꯕ꯫ ꯐꯗꯤ ꯐꯖꯩꯌꯦ ꯏꯕꯥꯏ꯫ ꯄꯨꯔꯥ ꯁꯤꯅꯦꯃꯦꯇꯤꯛ ꯑꯣꯏ꯫ ꯃꯨꯗꯤ ꯃꯨꯔꯦ ꯍꯥꯏꯗꯤ ꯃꯝꯃꯦ ꯍꯥꯏꯕꯅꯦ꯫ ꯃꯝꯅ ꯁꯤ ꯀꯩꯅꯣꯁꯤꯅ ꯇꯧꯔꯤꯅꯦ꯫ ꯅꯕꯥꯏꯅ ꯈꯔ ꯉꯥꯟꯖꯕꯒ꯫ ꯑꯩꯅ ꯈꯔ ꯉꯥꯟꯖꯕꯒ, ꯑꯩꯈꯣꯏ ꯂꯧꯔꯣꯅꯦ ꯏꯕꯥꯏꯁꯦ꯫ ꯅꯦꯆꯔꯅꯒ ꯈꯔ ꯉꯥꯟꯖꯕꯒ꯫ ꯑꯩ ꯑꯝꯇ ꯆꯦꯜꯂꯨꯒꯦ ꯍꯥꯏꯁꯤꯅꯤ꯫ ꯆꯦꯜꯂꯨꯔꯣ ꯅꯪ꯫ ꯆꯦꯜꯂꯨꯔꯣ ꯍꯜꯂꯛꯄꯤ꯫ ꯁꯦꯝꯕ ꯌꯥꯅꯤ, ꯑꯩ ꯑꯝꯇ ꯆꯦꯜꯂꯨꯈꯤꯒꯦ ꯍꯥꯏꯔꯒ꯫ ꯅꯪꯒꯤꯗꯤ ꯄꯤꯛꯅꯤꯛ ꯆꯥꯕ ꯃꯥꯟꯗꯦ, ꯁꯤꯡꯖꯨ ꯌꯣꯟꯕ ꯂꯥꯛꯄ ꯃꯥꯜꯂꯦ꯫ ꯊꯨꯝꯃꯣꯛꯁꯤꯒ ꯍꯥꯏꯅ꯫ ꯃꯅꯤꯡꯗꯩ ꯕꯦꯒꯁꯤꯒ꯫ ꯁꯤꯡꯖꯨ ꯌꯣꯟꯕ ꯂꯥꯛꯆꯔꯤ, ꯁꯤꯡꯖꯨ, ꯁꯤꯡꯖꯨ, ꯁꯤꯡꯖꯨ꯫ ꯀꯅꯥ ꯀꯅꯥ ꯁꯤꯡꯖꯨ ꯂꯩꯒꯗꯕ ꯂꯥꯛꯄꯤꯔꯣ, ꯕꯣꯔꯥ ꯋꯥꯡꯃꯗ꯫ ꯑꯩꯅ ꯉꯥꯏꯖꯔꯤ ꯚꯤꯗꯤꯑꯣ ꯅꯝꯕꯤꯌꯨ ꯀꯦꯃꯦꯔꯥꯃꯦꯟ ꯑꯝꯇꯪ ꯑꯩ ꯚꯤꯗꯤꯑꯣ ꯅꯝꯕꯤꯌꯨ꯫ ꯀꯦꯃꯦꯔꯥꯃꯦꯟ ꯑꯝꯇ ꯋꯥꯏꯖꯒꯦ ꯍꯥꯏꯔꯤ ꯕꯤꯖꯌꯥꯅ꯫ ꯆꯦꯟꯒꯦꯅ ꯉꯥꯏꯔꯤ ꯃꯥ꯫ ꯑꯩ ꯆꯦꯟꯒꯦꯅ꯫ ꯂꯨꯄꯥ ꯀꯌꯥ ꯄꯤꯗꯣꯏꯅꯣ? ꯀꯦꯃꯦꯔꯥꯃꯦꯟꯅ ꯂꯨꯄꯥ ꯀꯌꯥ ꯄꯤꯗꯣꯏꯒꯦ ꯕꯤꯖꯌꯥꯅ? ꯂꯨꯄꯥ 5꯫ ꯂꯨꯄꯥ 5 ꯄꯤꯅꯦ꯫ ꯑꯣ, ꯚꯥꯏ ꯌꯦꯡꯉꯩ ꯑꯩꯉꯣꯟꯗ꯫ ꯁꯤ ꯀꯩꯅꯣꯗ ꯍꯥꯞꯄꯨꯔꯅꯨ ꯅꯆꯦ꯫ ꯅꯪ ꯋꯥꯡꯍꯜꯂꯣ ꯍꯥꯏꯔꯣ? ꯃꯥ ꯋꯥꯡꯍꯜꯂꯣ ꯍꯥꯏꯅꯦ꯫ ꯁꯣꯝꯗꯩ ꯆꯠꯂꯛꯇꯣꯏꯔꯥ? ꯏꯕꯥꯏꯁꯦ ꯄ꯭ꯔꯦꯡꯛ ꯑꯣꯏꯕꯅꯤꯅ ꯅꯨꯡꯉꯥꯏꯌꯦꯕ ꯑꯩꯈꯣꯏꯅꯅꯦ꯫ ꯋꯥꯡꯍꯜꯂꯣ ꯍꯥꯏꯁꯤꯅꯤ꯫ ꯑꯩ ꯈꯤꯇꯪ ꯋꯥꯡꯍꯜꯂꯣ ꯍꯥꯏꯁꯤꯅꯤ꯫ ꯐꯅꯦꯛꯀ ꯁꯦꯝꯃꯤ ꯋꯥꯡꯅꯕꯩ꯫ ꯐꯅꯦꯛ ꯀꯥꯈꯠꯂ ꯆꯦꯜꯂꯣ꯫ ꯐꯖꯅ ꯈꯪꯒ꯭ꯔꯥꯎ ꯂꯣꯏ ꯎꯔꯦ꯫ ꯍꯣꯏ꯫ ꯑꯩ ꯈꯨꯔꯧꯁꯤ ꯏꯀꯣ ꯆꯠ ꯇꯥꯔꯦ ꯋꯥꯡꯁꯤꯒ꯫ ꯀꯛꯊꯠꯂꯣ꯫ ꯑꯩꯈꯣꯏꯒꯤ ꯀꯩꯅꯣ꯫ ꯕꯤꯖꯌꯥ! ꯍꯤꯞꯄꯒ ꯊꯔꯣ ꯊꯔꯣ ꯑꯣꯜꯂꯣ ꯑꯝꯇ꯫ ꯐꯖꯅꯕ꯫ ꯐꯖꯅꯕ ꯑꯝꯇ ꯊꯔꯣ ꯊꯔꯣ ꯑꯣꯜꯂꯣ ꯍꯤꯞꯄꯒ꯫ ꯌꯥꯔꯦ꯫ ꯀꯥꯏꯅꯕꯒꯤ ꯍꯥꯏꯅ ꯂꯩꯉꯣꯏꯒꯗꯣ ꯍꯥꯏꯅ ꯇꯧꯔꯣ꯫ ꯅꯨꯄꯥ ꯊꯥꯗꯣꯛꯄ ꯅꯨꯄꯥ ꯊꯥꯗꯣꯛꯄ꯫ ꯍꯣꯏ꯫ ꯍꯣ, ꯅꯣꯡꯗꯝꯕ꯫ ꯍꯣꯏ꯫ ꯍꯛꯆꯥꯡꯁꯦ ꯄꯦꯗ꯭ꯔꯦꯛ ꯄꯦꯗ꯭ꯔꯦꯛ ꯂꯥꯎꯔꯦ꯫ ꯑꯁꯤ ꯏꯁꯩꯗ ꯀꯥꯞꯍꯧ ꯌꯥꯗ꯭ꯔꯣ? ꯍꯣꯏ꯫ ꯏꯃꯥ, ꯀꯩꯅꯣꯅꯦ, ꯂꯩꯕ ꯉꯝꯗꯦꯕꯣ꯫ ꯀꯥꯏ ꯉꯝꯗꯣꯏꯅꯣ? ꯉꯝꯗ꯭ꯔꯒ꯫ ꯈꯣꯡ ꯍꯥꯝꯕ ꯅꯨꯡꯉꯥꯏ꯫ ꯍꯛꯆꯥꯡꯐꯥꯎ ꯍꯟꯗꯣꯛꯑꯣ꯫ ꯇꯨꯀꯠꯆꯩꯌꯦ꯫ ꯅꯪ ꯁꯤ ꯀꯩꯅꯣ ꯇꯧꯈ꯭ꯔ ꯅꯠꯇ꯭ꯔꯣ? ꯂꯥꯟꯖꯟꯅꯕ ꯅꯠꯇ꯭ꯔꯣ? ꯑꯩꯗꯤ ꯆꯥꯔꯣꯏꯍꯦ꯫ ꯐꯖꯅ ꯅꯩꯊꯔꯒꯦ, ꯑꯉꯥꯡ ꯑꯅꯤꯁꯦ ꯐꯖꯅ ꯄꯤꯖꯈ꯭ꯔꯒꯦ꯫ ꯏꯃꯥ, ꯆꯦ, ꯅꯪ ꯐꯤꯁꯦ ꯐꯖꯅ ꯂꯨꯝꯃꯤꯕꯣ, ꯑꯩ ꯑꯣꯂꯥꯡꯕꯅ ꯁꯤꯔꯦ꯫ ꯐꯤ ꯂꯨꯝꯒꯅꯤ, ꯂꯨꯝꯕꯅꯤ ꯑꯗꯨ ꯐꯤꯗꯣ ꯌꯥꯝ꯫ ꯑꯇꯥꯡꯕꯅꯤ, ꯀꯩꯅꯣꯒꯤꯅꯤ꯫ ꯂꯨꯄꯥ 1000꯫ ꯄꯦꯗꯦꯛ ꯄꯦꯗꯦꯛ ꯂꯥꯎꯏ ꯇꯥꯕ꯭ꯔꯥ? ꯑꯩꯅ ꯄꯦꯗꯦꯛ ꯄꯦꯗꯦꯛ ꯂꯥꯎꯏ꯫ ꯁꯝꯒꯤ꯫ ꯐꯤꯗꯅꯤ꯫ ꯇꯧꯕꯅꯤ꯫ ꯇꯥꯕ꯭ꯔꯥ? ꯀ꯭ꯔꯥꯛ ꯀ꯭ꯔꯥꯛ ꯂꯥꯎꯏꯅꯦ꯫ ꯂꯥꯎꯕꯅꯤ, ꯇꯧꯕꯅꯤ꯫ ꯑꯩꯈꯣꯏ ꯍꯛꯆꯥꯡꯒꯤ ꯀꯩꯅꯣ ꯇꯧꯕꯅꯤ꯫ ꯑꯇꯣꯞꯄꯅ ꯃꯌꯥꯝ꯫ ꯑꯥꯗ ꯍꯤꯡꯒꯣꯜ ꯁꯪꯉꯤꯁꯦ ꯌꯦꯡꯉꯨ꯫ ꯃꯌꯥꯝ ꯍꯥꯎꯗꯣꯔꯦ ꯉꯁꯤ ꯁꯤꯡꯖꯨꯁꯦ꯫ ꯑꯩꯈꯣꯏ ꯑꯥꯗ ꯍꯤꯡꯒꯣꯜ ꯁꯪꯉꯤꯁꯦ ꯌꯦꯡꯉꯨ꯫ ꯏꯀꯣ ꯆꯠꯂꯤ ꯍꯥꯏꯕ ꯈꯪꯕ꯭ꯔꯥ? ꯁꯟ ꯃꯌꯥꯝ ꯌꯦꯡꯉꯨꯅꯦ, ꯁꯤꯕꯨ ꯃꯈꯥꯗ꯫ ꯇꯥꯗꯦ ꯁꯤꯒꯗꯤ꯫ ꯏꯀꯣ ꯆꯠꯄꯅꯤ꯫ ꯍꯣꯏ, ꯕꯤꯖꯣꯏ, ꯏꯁꯤꯡ ꯂꯝꯃꯣ, ꯏꯁꯤꯡ ꯂꯝꯃꯣ꯫ ꯊꯛꯅꯤꯡꯉꯔꯣꯏ꯫ ꯈꯪꯕ꯭ꯔꯥ? ꯑꯃꯨꯔꯛ ꯉꯥꯡꯉ ꯑꯍꯨꯝꯂꯛ ꯇꯥꯕꯗꯣ꯫ ꯍꯣꯏ! ꯁꯣꯝꯗꯩ ꯇꯥꯏ, ꯁꯣꯝꯗꯩ ꯇꯥꯔꯛꯀꯅꯤ ꯈꯪꯕꯅꯤꯅ꯫ ꯃꯁꯥ ꯃꯊꯟꯇ ꯍꯣꯏ, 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 ꯏꯀꯣꯒ ꯆꯠꯍꯜꯂꯤ, ꯏꯀꯣꯒ ꯆꯠꯍꯜꯂꯤ꯫ ꯑꯣꯔꯤꯖꯤꯅꯦꯜ ꯆꯠꯇ꯭ꯔꯕꯅꯤꯅ꯫ ꯑꯗꯨꯒꯨꯝꯕꯗꯣ ꯍꯥꯞꯄꯕ ꯀꯦꯃꯦꯔꯥ ꯑꯣꯔꯤꯖꯤꯅꯦꯜ ꯆꯠꯇ꯭ꯔꯕꯅꯤꯅ, ꯑꯣꯔꯤꯖꯤꯅꯦꯜ ꯆꯠꯇ꯭ꯔꯕꯅꯤꯅ ꯃꯥ ꯃꯁꯥꯅ, ꯑꯣ, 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 ꯑꯣ꯫ ꯅꯠꯇꯦ, ꯑꯗꯨꯁꯨ ꯌꯥꯝ ꯍꯩꯅ ꯍꯥꯏꯔꯦꯕ꯫ ꯌꯥ, ꯌꯥ, ꯌꯥ꯫ ꯅꯠꯇꯦ, ꯑꯍꯥꯟꯕꯩꯗꯣ, ꯑꯣ ꯀꯥꯏꯒ, ꯑꯣ, ꯑꯣ ꯀꯥꯏ ꯇꯧꯊꯈꯤꯕ꯫ ꯐꯥꯔꯦ꯫ ꯕꯤꯖꯣꯏ ꯑꯝꯇ ꯏꯀꯣ ꯆꯠꯍꯜꯂꯨꯅꯦ꯫ ꯆꯠꯍꯜꯂꯨ, ꯅꯝꯃꯤꯉꯩꯗ ꯑꯗꯨꯝ꯫ ꯑꯩ ꯁꯨꯃꯥꯏꯅ ꯇꯧꯕꯗꯣ꯫ ꯕꯤꯖꯣꯌꯥ! ꯆꯠꯄꯅꯤ, ꯁꯣꯝꯗꯩ ꯑꯣꯏꯅ ꯆꯠꯀꯅꯤ ꯅꯠꯇ꯭ꯔꯒ ꯚꯥꯏ? ꯁꯤꯈꯩ ꯆꯠꯇ꯭ꯔꯤꯁꯦ ꯀꯩꯒꯤꯅꯣ? ꯅꯪ ꯃꯈꯣꯟꯗ ꯌꯧꯗ ꯇꯧꯔꯤꯅꯦ꯫ ꯁꯤꯅ ꯑꯩꯈꯣꯏ ꯗꯥꯒꯤ, ꯁꯤꯅ ꯑꯩꯈꯣꯏ ꯑꯍꯨꯝ꯫ ꯌꯥꯝꯃꯦ! ꯌꯥꯝꯕ꯭ꯔꯥ? ꯑꯩꯈꯣꯏ ꯃꯤꯁꯨ ꯌꯥꯝꯃꯤꯗ꯫ ꯃꯥ ꯍꯥꯎꯕꯅꯦ, ꯏꯁꯤꯡꯁꯦ ꯊꯛꯎꯁꯦ꯫ ꯆꯥꯁꯦ꯫ ꯑꯩꯈꯣꯏ ꯗꯥꯒꯤ ꯍꯥꯟꯅ ꯄꯤꯔꯦ꯫ ꯑꯩꯈꯣꯏ ꯆꯥꯁꯤ꯫ ꯏꯁꯤꯡ ꯕꯣꯇꯜ ꯑꯃ, ꯕꯣꯇꯜ ꯑꯃꯗꯤ ꯂꯩ꯫ ꯑꯗꯨꯝ ꯀꯩꯅꯣꯗ ꯄꯥꯏ ꯍꯥꯏꯖꯤꯜꯂꯦ ꯑꯩꯁꯨ꯫ ꯃꯥ ꯂꯩꯇꯦ, ꯃꯥꯟꯅꯗꯕꯅꯤꯅ ꯊꯨꯟ ꯐꯝꯃꯤꯁꯦ ꯃꯑꯣꯡ ꯆꯥꯗ꯭ꯔꯦ꯫ ꯁꯨꯃꯥꯏꯅ ꯀꯟꯅ ꯇꯧ꯫ ꯌꯥꯔꯕ? ꯃꯥꯟꯅꯗꯕꯅꯤ꯫ ꯂꯩꯉꯣꯏꯅꯤꯅ꯫ ꯌꯥꯅꯤ, ꯚꯥꯏ, ꯎꯕ꯭ꯔꯥ? ꯑꯩ ꯀꯟꯅ ꯇꯛꯏ ꯍꯧꯖꯤꯛ꯫ ꯆꯪꯉꯕ? ꯆꯪꯉꯦ꯫ ꯃꯊꯨꯟ ꯆꯪꯈ꯭ꯔꯕ? ꯑꯐꯕ ꯑꯥꯏꯗꯤꯌꯥ ꯑꯃ ꯕꯤꯖꯌꯥꯅ ꯄꯤꯗꯅ ꯅꯪ ꯆꯥꯕꯁꯨ꯫ ꯂꯩꯉꯣꯏꯅꯤꯅ ꯀꯟꯅ ꯇꯧ꯫ ꯁꯨꯃꯥꯏ ꯀꯟꯅ ꯇꯧ꯫ ꯃꯊꯨꯟ ꯆꯪꯈ꯭ꯔꯕ ꯍꯥꯏꯁꯤꯅꯤ꯫ ꯆꯪꯉꯦꯕ꯫ ꯑꯩꯒꯤ, ꯚꯥꯏ, ꯅꯪ ꯁꯤꯗ ꯐꯝꯃꯣꯅ꯫ ꯉꯣ, ꯐꯝꯒꯦ ꯑꯩꯈꯣꯏꯅ꯫ ꯃꯌꯥꯝ, ꯑꯩꯈꯣꯏ ꯁꯤꯡꯖꯨ ꯆꯥꯕ ꯍꯧꯗꯣꯔꯦ꯫ ꯑꯩꯈꯣꯏ ꯏꯆꯤꯟ ꯏꯅꯥꯎ ꯑꯍꯨꯝ꯫ ꯁꯤ ꯆꯥꯕꯩꯗ꯫ ꯆꯥꯕ ꯌꯥꯔꯣ? ꯍꯥꯎꯕꯁꯦ, ꯅꯪ ꯊꯨꯝ ꯃꯣꯔꯣꯛ ꯀꯩꯀꯥ ꯅꯝꯕꯁꯦ꯫ ꯍꯥꯎꯕ꯭ꯔꯥ? ꯕꯦꯝꯆꯥ ꯑꯦꯡꯒꯜ ꯈꯨꯐꯖ ꯑꯃ꯫ ꯕꯦꯝꯆꯥꯒꯤꯗꯔꯥ? ꯕꯤꯖꯌꯥꯁꯦ ꯆꯥꯔꯁꯤ ꯂꯥꯛꯑꯣꯁꯦ꯫ ꯁꯥꯊꯤ ꯅꯥꯜꯂꯦ ꯕꯦꯝꯆꯥꯁꯦ꯫ ꯅꯣꯏꯅ ꯑꯥꯏꯐꯣꯟ ꯉꯥꯛꯇ ꯄꯥꯏꯁꯜꯂꯒ ꯑꯩꯁꯦ ꯐꯖꯔꯝꯃꯅꯤ꯫ ꯑꯥꯏꯐꯣꯟ ꯅꯠꯇꯦ, ꯀꯦꯃꯦꯔꯥꯒꯤ ꯑꯦꯡꯒꯜꯗꯣ ꯍꯥꯏꯕ꯫ ꯍꯥꯎꯕ? ꯍꯥꯎꯕ ꯕꯤꯖꯥ? ꯍꯥꯎꯋꯦ꯫ ꯏꯅꯥꯎꯅꯦ ꯍꯥꯎꯋꯦ, ꯏꯅꯥꯎꯅꯦ ꯍꯥꯎꯋꯦ, ꯃꯤꯅꯤ ꯌꯥꯔꯦ꯫ ꯐꯖꯅ ꯅꯨꯡꯉꯥꯏꯕꯣ ꯉꯁꯤꯁꯦ꯫ ꯄꯦꯟꯅ ꯑꯦꯟꯖꯣꯏ ꯇꯧꯋꯤꯀꯣ꯫ ꯋꯥꯕꯅꯁꯨ ꯑꯣꯏꯔꯝꯃꯅꯤ꯫ ꯑꯥꯗꯩ ꯃꯄꯥꯟꯁꯦ꯫ ꯑꯥꯗ ꯎꯔꯤꯕ ꯂꯩꯉꯣꯏꯁꯦ꯫ ꯍꯪꯒꯥꯝ ꯃꯄꯥꯟ ꯄꯨꯔꯥ ꯉꯥꯛꯇꯅꯤ꯫ ꯈꯨꯐꯖ ꯑꯗꯨ ꯃꯇꯝꯗꯨꯃꯅꯦ ꯅꯣꯏ ꯔꯤꯜꯁꯀ ꯀꯥꯞꯄ ꯈꯨꯐꯖꯗꯨꯅꯤꯁꯦ꯫ ꯑꯩ ꯈꯨꯌꯥ ꯈꯨꯌꯥ ꯂꯣꯏꯔꯦ꯫ ꯁꯤꯡꯖꯨ ꯆꯥꯕꯁꯦ ꯅꯨꯡꯉꯥꯏꯇꯕꯅꯦꯕ꯫ ꯃꯣꯃꯣ ꯆꯥꯕ꯫ ꯍꯥꯎꯔꯦ꯫ ꯍꯥꯎꯔꯦ, ꯍꯥꯎꯔꯦ꯫ ꯂꯩꯇ꯭ꯔꯦ꯫ ꯂꯩꯇ꯭ꯔꯦ ꯍꯥ? ꯂꯩꯕꯤꯅꯤ꯫ ꯂꯩꯉꯣꯏꯅꯦ ꯀꯩꯅꯦ꯫ ꯅꯣꯏ ꯉꯝꯖꯕ꯭ꯔꯣ ꯀꯥꯏꯅ꯫ ꯃꯌꯥꯝ ꯂꯩꯉꯣꯏ ꯉꯝꯖꯕ꯭ꯔꯣ ꯁꯤꯡꯖꯨ꯫ ꯀꯥꯏꯅ꯫ ꯂꯩꯉꯣꯏ ꯁꯤꯡꯖꯨ꯫ ꯂꯩꯉꯣꯏ ꯁꯤꯡꯖꯨ ꯍꯥꯎꯋꯦ꯫ ꯍꯥꯎꯋꯦ꯫ ꯆꯥꯖꯔꯕ ꯅꯣꯏ? ꯂꯋꯥꯏꯗꯇ ꯐꯪꯉꯦ꯫ ꯂꯋꯥꯏꯗ꯫ ꯆꯥꯅꯤꯡꯉꯗꯤ ꯃꯌꯥꯝꯁꯨ ꯂꯥꯛꯑꯣ꯫ ꯂꯧ ꯎꯕ ꯂꯝ꯫ ꯈꯨꯗꯣꯡ ꯆꯥꯗꯕ ꯂꯥꯛꯑꯒꯁꯨ ꯐꯦꯁꯤꯂꯤꯇꯤ ꯃꯐꯝ ꯆꯥꯅ ꯐꯪꯖꯔꯤꯕ꯫ ꯍꯥꯏꯌꯥ꯫ ꯈꯨꯗꯛꯇ ꯄꯨꯛ ꯁꯧꯒꯠꯂꯛꯑꯒꯁꯨ꯫ ꯅꯪꯅꯦ, ꯅꯪ꯫ ꯅꯪ ꯒ꯭ꯌꯥꯟ ꯇꯥꯔꯤꯔꯣ? ꯒ꯭ꯌꯥꯟ ꯇꯥꯗꯦ꯫ ꯑꯥꯗ ꯂꯩ ꯐꯖ ꯐꯖꯕ ꯂꯩ꯫ ꯁꯥꯏꯌꯦ꯫ ꯂꯩ꯫ ꯎꯗꯦ, ꯀꯩꯝ ꯎꯗꯦ꯫ ꯃꯈꯥꯗ ꯂꯩ꯫ ꯀꯩꯅꯣ? ꯑꯣꯖꯥ, ꯅꯪ ꯍꯣꯔꯦꯟ ꯑꯩꯉꯣꯟꯗ ꯂꯩꯁꯦ ꯄꯨꯡꯅ꯫ ꯍꯦꯛꯑꯒ ꯂꯩꯁꯦ ꯄꯨꯕ꯫ ꯑꯁꯤ ꯂꯩꯁꯦ ꯐꯠꯇ ꯃꯤꯠ ꯅꯥꯕꯅꯦ ꯍꯥꯏꯕꯅꯤ꯫ ꯍꯥ? ꯑꯩꯁꯤꯗꯤ꯫ ꯁꯣꯝ ꯀꯩꯝ ꯇꯧꯔꯣ꯫ ꯁꯥꯗ꯭ꯔꯣ ꯅꯣꯏ? ꯑꯩ ꯃꯣꯔꯣꯛ ꯌꯥꯝ ꯆꯥꯏ꯫ ꯍꯥꯎꯇꯕ꯫ ꯅꯥ ꯁꯥꯏꯌꯦ꯫ ꯍꯥꯎꯋꯦ꯫ ꯑꯩ ꯃꯣꯔꯣꯛ ꯆꯥ ꯉꯝꯗꯕꯅꯤꯗ, ꯃꯣꯔꯣꯛ ꯆꯥꯅꯦꯕ꯫ ꯄꯨꯛꯇꯦꯗ ꯄꯥꯟꯗꯣꯏꯕ꯫ ꯉꯁꯤ ꯏꯅꯥꯎ ꯑꯅꯤ ꯂꯥꯛꯄꯁꯦ ꯄꯦꯟꯅ ꯀꯣꯏꯍꯜꯂꯦ꯫ ꯑꯩꯈꯣꯏꯒꯤ ꯏꯆꯦ ꯎꯕ꯭ꯔꯥ? ꯎꯕ꯭ꯔꯥ? ꯎꯏꯌꯦ꯫ ꯑꯩꯈꯣꯏ ꯈꯨꯡꯒꯪꯁꯤꯗꯅꯦ ꯄꯦꯟꯅ ꯀꯣꯏꯍꯜꯂꯦ꯫ ꯏꯟꯖꯣꯏ ꯐꯖꯅ ꯇꯧꯔꯦ꯫ ꯑꯗꯩ ꯋꯥꯡꯅ ꯑꯃꯨꯛ ꯄꯨꯕꯤꯔꯦ꯫ ꯑꯁꯤ ꯅꯠꯇ꯭ꯔꯗꯤ ꯀꯗꯥꯏꯗ ꯀꯣꯏꯕ ꯄꯨꯕꯤꯅꯤ ꯑꯩꯈꯣꯏꯗꯤ? ꯃꯣꯏ ꯇꯥꯎꯟꯗ ꯆꯠꯃꯟꯗꯅ ꯆꯠꯅꯤꯡꯗ꯭ꯔꯦꯕ ꯃꯣꯏꯁꯦ꯫ ꯏꯁ, ꯑꯅꯤꯒ ꯀꯟꯅ ꯔꯤꯜ ꯁꯦꯝꯃꯤ꯫ ꯑꯅꯤꯁꯦ ꯀꯟꯅ ꯔꯤꯜ ꯁꯦꯝꯃꯤ꯫ ꯁꯤꯅꯤ ꯌꯦꯡꯉꯨ꯫ ꯁꯤꯡꯖꯨ ꯆꯥꯕ ꯂꯣꯏꯔꯦ꯫ ꯁꯤꯡꯖꯨ ꯆꯥꯕ ꯂꯣꯏꯅ ꯑꯩꯈꯣꯏ ꯍꯧꯖꯤꯛ ꯔꯤꯜ ꯁꯦꯝꯅꯔꯤ꯫ ꯁꯨꯄ꯭ꯔꯤꯌꯥꯒ ꯕꯤꯖꯌꯥꯒ ꯑꯁꯣꯝꯗ ꯔꯤꯜ ꯁꯦꯝꯃꯤ꯫ ꯗꯥ ꯀꯕꯥꯏꯅ ꯁꯤꯒ ꯂꯩꯔꯦ꯫ ꯑꯩꯁꯦ ꯁꯤꯒ ꯂꯥꯛꯑꯒ ꯉꯧꯊꯣꯛꯈ꯭ꯔꯦ, ꯀꯃꯥꯏꯅ ꯇꯧꯔꯤꯅꯣ? ꯌꯥꯝ ꯅꯨꯡꯉꯥꯏꯌꯦ ꯉꯁꯤꯁꯦ ꯑꯩꯈꯣꯏ ꯁꯤꯗ ꯀꯣꯏꯔꯛꯄꯁꯦ꯫ ꯁꯣꯝꯗꯅ ꯕꯔꯥꯛꯅꯤꯀꯣ꯫ ꯋꯥꯡꯗ ꯂꯥꯛꯄꯁꯦ ꯑꯩꯁꯨ ꯀꯨꯏꯔꯦ ꯍꯥꯏꯕ ꯂꯥꯛꯅꯤꯡꯕꯗꯣ, ꯑꯃꯨꯛ ꯂꯥꯛꯄ ꯉꯝꯗꯕ꯫ ꯉꯁꯤꯗꯤ ꯃꯇꯥ ꯌꯥꯝ ꯆꯥꯈ꯭ꯔꯦ, ꯏꯅꯥꯎꯅꯨꯄꯤ ꯑꯅꯤ ꯂꯥꯛꯅ ꯐꯖꯅ ꯀꯣꯏꯊꯔꯦ ꯉꯁꯤꯁꯦ꯫ ꯗꯥ, ꯅꯪꯁꯨ ꯔꯤꯜ ꯈꯤꯇꯪ ꯅꯝꯁꯤꯅ꯫ ꯑꯁ, ꯉꯥꯟꯗ꯭ꯔꯦ꯫ ꯉꯥꯟꯗ꯭ꯔꯕ? ꯍꯦ, ꯇꯨꯔꯦꯟ ꯈꯣꯡꯕꯥꯟꯁꯤꯒ ꯂꯩꯍꯧꯔꯒꯦꯔꯣ? ꯂꯣꯏꯔꯦ ꯍꯧꯖꯤꯛ꯫ ꯕꯥꯏ ꯕꯥꯏ꯫ ꯕꯥꯏ ꯕꯥꯏ ꯑꯣꯏꯔꯦ ꯍꯧꯖꯤꯛ꯫ ꯍꯧꯖꯤꯛ ꯍꯜꯂꯅꯤ꯫ ꯇꯨꯔꯦꯟ ꯋꯥꯡꯃ ꯂꯥꯜꯂꯅꯤ, ꯍꯤꯎ ꯂꯥꯎꯅ ꯍꯤꯗ꯫ ꯑꯗꯨꯒ ꯒꯣꯌꯤꯡ ꯇꯧꯔꯅꯤ꯫ ꯏꯁꯩ ꯑꯃ ꯂꯩꯗꯅ, "ꯒꯖꯔꯥꯔꯦ, ꯒꯖꯔꯥꯔꯦ" ꯍꯥꯏꯕ꯭ꯔꯥ? ꯒꯖꯔꯥꯔꯦ꯫ ꯑꯩꯈꯣꯏꯁꯤꯅ "ꯀꯆꯔꯥꯔꯦ, ꯀꯆꯔꯥꯔꯦ" ꯇꯦ꯫ ꯇꯦꯔꯦ ꯀꯥꯂꯦ ꯀꯥꯂꯦ ꯅꯦꯅꯥ꯫ ꯋꯥ, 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 ꯇꯧꯌꯣ꯫ ꯑꯃ ꯂꯣꯏꯗ꯭ꯔꯤ꯫ ꯀꯥꯞꯄꯨꯅꯦ ꯑꯝꯇ, ꯑꯃ ꯂꯣꯏꯗ꯭ꯔꯤ꯫ ꯕꯤꯖꯟꯗ, ꯕꯤꯖꯟꯗ, ꯕꯤꯖꯟꯗ꯫ ꯃꯥ ꯔꯤꯜꯁ ꯁꯦꯝꯕ ꯂꯣꯏꯗ꯭ꯔꯤꯑꯕ, ꯄꯦꯟꯗ꯭ꯔꯤ꯫ ꯍꯧꯖꯤꯛꯀꯤ ꯑꯗꯨꯃꯥꯏꯅ ꯇꯧ ꯎꯔꯨꯔꯒ ꯂꯩꯌꯣꯕ꯫ ꯌꯥ, ꯋꯥ, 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 ꯋꯥ꯫ ꯌꯦꯡꯉꯣ, ꯌꯦꯡꯉꯣ, ꯂꯩꯍꯦꯠꯇꯅ ꯑꯃꯨꯛ ꯇꯨꯔꯦ, ꯅꯈꯣꯡ ꯑꯃꯨꯛ ꯈꯣꯝꯗꯣꯟ ꯌꯧꯅꯅꯤ꯫ ꯃꯥꯏ꯫ ꯄꯦꯜꯂꯕꯅꯤ꯫